ꯃꯁꯤꯒꯤ ꯌꯨꯅꯤꯛ ꯑꯣꯏꯕ ꯄꯣꯠ ꯑꯁꯤꯅ ꯀꯔꯤꯅꯣ ꯍꯥꯏꯕ ꯃꯇꯝꯗ, ꯑꯩꯈꯣꯏꯒꯤ ꯃꯥꯒꯤ ꯋꯥꯔꯜꯗ ꯈ꯭ꯋꯥꯏ ꯂꯩꯕ ꯀ꯭ꯔꯤꯀꯦꯠ ꯃꯌꯥꯝꯒꯤ ꯒ꯭ꯔꯥꯎꯟꯗ ꯈ꯭ꯋꯥꯏ ꯆꯥꯎꯕ ꯑꯣꯏꯔꯦ꯫ ꯃꯥꯒꯤ ꯁꯤꯇꯤꯡ ꯀꯦꯄꯥꯁꯤꯇꯤꯁꯦ 1,30,000ꯅꯤ꯫ ꯉꯁꯤ ꯍꯧꯖꯤꯛꯃꯛ VIP ꯃꯌꯥꯝ ꯂꯥꯛꯇꯅ ꯃꯣꯏꯒꯤ ꯀꯩꯅꯣ ꯇꯧꯕ ꯂꯩꯔꯦ꯫ ꯑꯌꯥꯝꯕꯅ ꯑꯩꯈꯣꯏ ꯀꯩꯅꯣ ꯇꯧꯗꯅ, ꯑꯩꯈꯣꯏꯒꯤ ꯀ꯭ꯔꯤꯀꯦꯠꯁꯤꯒꯤ ꯃꯍꯥꯎꯁꯤ ꯍꯧꯖꯤꯛ ꯇꯤꯀꯦꯠ ꯐꯪꯅꯗꯕ ꯑꯃꯗꯤ ꯍꯣꯇꯦꯜꯒꯤ ꯔꯦꯠꯀꯁꯤ ꯑꯩꯈꯣꯏ ꯍꯥꯟꯅ ꯄꯤꯔꯝꯕ ꯔꯦꯠꯇꯒꯤ 5 ꯇꯥꯏꯝꯁ ꯍꯦꯟꯗꯅ, ꯑꯗꯒꯤ ꯇꯤꯀꯦꯠꯀꯁꯦ ꯕ꯭ꯂꯦꯛꯇ ꯃꯌꯥꯝ ꯑꯃ ꯇꯧꯋꯦꯅ ꯑꯩꯈꯣꯏ ꯄꯥꯎ ꯇꯥꯏ꯫ ꯃꯁꯤꯁꯦ ꯀ꯭ꯔꯤꯀꯦꯠꯀꯤ ꯄꯥꯝꯖꯕꯒꯤ ꯃꯌꯥꯝ ꯂꯩ꯫ ꯑꯗꯒꯤ ꯍꯧꯖꯤꯛ ꯑꯩꯈꯣꯏꯅ ꯀꯩꯅꯣ ꯇꯧꯕ ꯄꯥꯎꯗ ꯃꯌꯥꯝ ꯑꯃ ꯀ꯭ꯔꯤꯀꯦꯠꯄꯨ ꯅꯨꯡꯁꯤꯕ ꯐꯦꯟ ꯀꯥꯡꯕꯨ ꯑꯃ ꯇꯤꯀꯦꯠ ꯐꯪꯗꯗꯅ ꯃꯄꯥꯟꯗ ꯂꯩꯗꯅ ꯊꯃꯣꯏ ꯀꯥꯏꯕ ꯃꯌꯥꯝꯁꯨ ꯂꯩꯔꯤ꯫ ꯑꯗꯨꯕꯨ ꯉꯁꯤ ꯑꯩꯈꯣꯏ ꯃꯅꯤꯄꯨꯔꯒꯤ ꯀ꯭ꯔꯤꯀꯦꯠ ꯑꯃꯗꯤ ꯀ꯭ꯔꯤꯀꯦꯠꯄꯨ ꯅꯨꯡꯁꯤꯕ ꯃꯌꯥꯝꯒꯤ ꯑꯩꯈꯣꯏ TVꯗ ꯌꯦꯡꯕꯤꯒꯗꯧꯔꯤꯕ ꯃꯌꯥꯝꯁꯤꯒꯤ ꯈꯨꯗꯣꯡꯆꯥꯕꯗꯨ ꯉꯁꯤ ꯑꯦꯅꯥꯂꯥꯏꯁꯤꯁ ꯃꯇꯦꯛ ꯑꯃ ꯑꯩꯈꯣꯏ ꯇꯧꯖꯒꯦ꯫ ꯍꯧꯖꯤꯛ ꯍꯟꯗꯛꯀꯤ ꯋꯥꯔꯜ ꯀꯞ ꯑꯁꯤ ꯃꯌꯥꯝꯅ ꯍꯥꯏꯅꯩ, ꯑꯍꯥꯟꯕꯗ ꯀꯅꯥꯅ ꯂꯧꯅꯤ ꯈꯣꯠꯅꯤ, ꯑꯗꯒꯤ ꯑꯩꯈꯣꯏ ꯏꯟꯗꯤꯌꯥꯁꯦ ꯋꯥꯔꯜ ꯀꯞꯁꯤꯒꯤ ꯑꯣꯏꯅ ꯍꯣꯁ ꯇꯤꯝ ꯑꯣꯏꯕ ꯃꯔꯝꯅ, ꯑꯗꯒꯤ ꯏꯟꯗꯤꯌꯥꯒꯤ ꯔꯤꯁꯦꯟ 2-3 ꯌꯔꯁ ꯄꯔꯐꯣꯔꯃꯦꯟꯁ ꯌꯥꯝ ꯐꯖꯕ ꯃꯔꯝꯅ ꯏꯟꯗꯤꯌꯥꯅ ꯂꯧꯅꯤ ꯁꯤ ꯃꯌꯥꯝꯁꯤ ꯐꯥꯔꯝ ꯐꯦꯚꯔꯦꯠ ꯑꯣꯏ꯫ ꯑꯗꯣ ꯉꯁꯤ ꯁꯥꯟꯅꯔꯤꯕ ꯑꯁꯇ꯭ꯔꯦꯂꯤꯌꯥꯁꯤ ꯃꯥꯁꯤ ꯃꯇꯝ ꯑꯃꯗ ꯋꯥꯔꯜ ꯀꯞꯁꯤ ꯃꯉꯥꯔꯛ ꯂꯧꯔꯒꯁꯨ ꯃꯥꯁꯦ ꯐꯦꯚꯔꯥꯏꯠ ꯇꯤꯝ ꯍꯟꯗꯛꯇꯤ ꯑꯣꯏꯗꯦ꯫ ꯃꯔꯝꯗꯤ ꯃꯥꯅ ꯑꯩꯈꯣꯏꯅ ꯋꯥꯔꯜ ꯀꯞꯁꯤꯒꯤ ꯍꯧꯗ꯭ꯔꯤꯉꯩ ꯃꯃꯥꯡꯗ ꯃꯣꯏꯅ ꯁꯦꯔꯤꯁ ꯑꯅꯤꯈꯛ ꯁꯥꯟꯅꯩ꯫ ꯁꯥꯎꯠ ꯑꯐ꯭ꯔꯤꯀꯥꯗ ꯆꯠꯂꯒ ꯇꯨꯔ ꯑꯃ ꯇꯧꯔꯤ꯫ ꯇꯧꯕ ꯃꯇꯝꯗꯁꯨ ꯁꯥꯎꯠ ꯑꯐ꯭ꯔꯤꯀꯥꯁꯦ ꯃꯈꯨꯠꯇ ꯑꯁꯇ꯭ꯔꯦꯂꯤꯌꯥ ꯄꯣꯔ ꯂꯥꯛꯏ꯫ ꯑꯗꯨꯒꯤ ꯃꯇꯨꯡꯗ ꯋꯥꯔꯜ ꯀꯞ ꯍꯧꯔꯝꯗꯥꯏꯗ ꯏꯟꯗꯤꯌꯥꯗ ꯇꯨꯔ ꯑꯃꯃꯨꯛ ꯂꯥꯛꯏ꯫ ꯏꯟꯗꯤꯌꯥꯒꯤ ꯇꯨꯔꯁꯤꯗ ꯏꯟꯗꯤꯌꯥꯅ 2-1ꯗ ꯊꯣꯏꯗꯨꯅ ꯃꯣꯏꯁꯤ ꯀꯩꯅꯣ ꯇꯧꯏ꯫ ꯑꯗꯨꯒꯤ ꯃꯇꯝꯗ ꯏꯟꯗꯤꯌꯥꯒꯤ ꯕꯦꯟꯆ ꯁ꯭ꯇꯔꯦꯡ ꯍꯥꯏꯇꯥꯔꯦ, ꯑꯌꯥꯝꯕꯅ ꯇꯣꯞ 11 ꯁꯥꯟꯅꯍꯟꯗꯦ꯫ ꯑꯩꯈꯣꯏꯒꯤ ꯕꯦꯟꯆ ꯁ꯭ꯇꯔꯦꯡ ꯇꯦꯁ ꯇꯧꯕ ꯑꯣꯏꯅ ꯀꯩꯅꯣ ꯇꯧꯏ꯫ ꯑꯗꯨꯒ ꯍꯟꯗꯛ ꯋꯥꯔꯜ ꯀꯞ ꯍꯧꯔꯛꯄ ꯃꯇꯨꯡꯗ ꯏꯟꯗꯤꯌꯥꯒꯤ ꯋꯥꯔꯜ ꯀꯞꯀꯤ ꯐꯥꯔꯁ ꯃꯦꯠꯆꯁꯦ ꯀꯩꯅꯣꯒꯤ ꯏꯟꯗꯤꯌꯥꯒ ꯄꯥꯀꯤꯁꯇꯥꯟꯒ ꯁꯥꯟꯅꯔ ꯃꯇꯨꯡꯗ ꯑꯩꯈꯣꯏ ꯁꯦꯀꯦꯟ ꯃꯦꯠꯆ ꯏꯟꯗꯤꯌꯥꯒ ꯑꯁꯇ꯭ꯔꯦꯂꯤꯌꯥ ꯁꯥꯟꯅꯩ꯫ ꯑꯗꯨꯅ ꯏꯟꯗꯤꯌꯥꯒ ꯑꯁꯇ꯭ꯔꯦꯂꯤꯌꯥꯒ ꯁꯥꯟꯅꯕ ꯃꯇꯝꯗ ꯏꯟꯗꯤꯌꯥꯅ ꯌꯥꯝꯅ ꯂꯥꯛꯆꯅ ꯊꯣꯏꯈꯤ꯫ ꯑꯁꯇ꯭ꯔꯦꯂꯤꯌꯥꯁꯦ ꯑꯍꯥꯟꯕꯗ ꯃꯥꯒꯤ ꯐꯥꯔꯁ ꯇꯨ ꯃꯦꯠꯆꯁꯦ ꯁꯥꯟꯅꯔ ꯃꯇꯨꯡꯗ ꯑꯩꯈꯣꯏꯒꯤ ꯑꯁꯇ꯭ꯔꯦꯂꯤꯌꯥꯁꯦ ꯄꯣꯕꯗꯒꯤ ꯃꯥꯁꯦ ꯕꯇꯝ ꯑꯣꯐ the table ꯍꯥꯏꯇꯥꯔꯦ, ꯈ꯭ꯋꯥꯏ ꯃꯅꯤꯡꯗ ꯂꯩꯗꯅ ꯀ꯭ꯋꯥꯂꯤꯐꯥꯏ ꯑꯣꯏꯒꯗ꯭ꯔꯥ ꯑꯣꯏꯔꯣꯏꯗ꯭ꯔꯥꯅ ꯃꯌꯥꯝꯅ ꯆꯤꯡꯅꯕ ꯂꯩ꯫ ꯍꯥꯏꯕꯗꯤ ꯑꯁꯇ꯭ꯔꯦꯂꯤꯌꯥꯒꯨꯝꯕ ꯇꯤꯝ ꯑꯃ, ꯋꯦꯜ ꯑꯦꯛꯁꯄꯤꯔꯤꯌꯦꯟꯁ ꯂꯩꯔꯕ ꯇꯤꯝ ꯑꯃ ꯉꯁꯤ ꯀꯩꯅꯣꯁꯤ, ꯋꯥꯔꯜ ꯀꯞꯁꯤ ꯃꯥꯁꯤ ꯑꯥꯎꯠ ꯑꯣꯏꯔꯗ꯭ꯔꯥ ꯄꯥꯈꯠꯅꯔꯨꯏ꯫ ꯑꯗꯨꯕꯨ ꯑꯁꯇ꯭ꯔꯦꯂꯤꯌꯥꯁꯨ ꯍꯥꯟꯅ ꯑꯦꯛꯁꯄꯤꯔꯤꯌꯦꯟꯁ ꯂꯩꯕ ꯇꯤꯝ ꯑꯃ ꯑꯣꯏꯕ ꯃꯔꯝꯅ ꯋꯥꯔꯜ ꯀꯞꯇ ꯈ꯭ꯋꯥꯏꯗꯒꯤ ꯌꯥꯝꯅ ꯆꯦꯝꯄꯤꯌꯟ ꯑꯣꯏꯔꯛꯄ ꯃꯔꯝꯅ ꯃꯣꯏꯒꯤ ꯑꯦꯛꯁꯄꯤꯔꯤꯌꯦꯟꯁ ꯃꯌꯥꯝꯗꯨ ꯁꯤꯖꯤꯟꯅꯔꯒ ꯃꯥꯒꯤ ꯂꯤꯒꯀꯤ ꯔꯤꯃꯦꯅꯤꯡ ꯑꯩꯠ ꯃꯦꯠꯁꯁꯦ ꯃꯣꯏꯅ ꯂꯣꯏ ꯊꯣꯏꯗꯨꯅ ꯃꯣꯏꯁꯦ ꯑꯆꯧꯕ ꯀꯩꯅꯣꯝꯗ ꯆꯪꯉꯛꯏ꯫ ꯑꯗꯨꯕꯨ ꯃꯣꯏꯒꯤ ꯂꯥꯁ ꯇꯨ ꯃꯦꯠꯁ, ꯃꯥꯄꯟꯁꯨꯕ ꯃꯦꯠꯁꯇ ꯃꯣꯏ ꯌꯥꯝ ꯀ꯭ꯔꯨꯁꯤꯌꯦꯜ ꯑꯣꯏꯕ ꯄꯣꯠ ꯑꯃ ꯌꯥꯎꯈꯤ꯫ ꯀꯔꯤꯒꯤꯅꯣ ꯍꯥꯏꯕꯗ ꯑꯩꯈꯣꯏꯅ ꯇꯤꯝ ꯑꯩꯈꯣꯏꯒꯤ ꯃꯆꯥꯅꯦꯅ ꯑꯩꯈꯣꯏ ꯂꯧꯅꯔꯝꯕ ꯑꯐꯒꯥꯅꯤꯁꯇꯥꯟꯒ ꯁꯥꯟꯅꯕ ꯅꯨꯃꯤꯠꯇ ꯃꯣꯏꯁꯦ 91 ꯐꯣꯔ 7 ꯋꯤꯀꯦꯠ ꯂꯩꯈꯤ꯫ ꯃꯣꯏ ꯆꯦꯖꯤꯡ 291 ꯆꯦꯖꯤꯡ ꯇꯧꯔꯛꯄ ꯃꯇꯝꯗ꯫ ꯑꯗꯨꯅ ꯑꯗꯨꯒꯤ ꯀꯩꯅꯣꯒꯤꯗꯨꯗ ꯃꯣꯏꯁꯦ ꯄꯣꯕ ꯌꯥꯕꯒꯤ ꯀꯟꯗꯤꯁꯟ ꯂꯩ꯫ ꯃꯣꯏꯅ ꯀꯩꯒꯨꯝꯕ ꯄꯣꯔꯝꯃꯒꯗꯤ ꯃꯣꯏ ꯑꯥꯎꯠ ꯑꯣꯐ ꯃꯣꯏꯒꯤ ꯁꯦꯃꯤ ꯐꯥꯏꯅꯦꯜ ꯁꯥꯟꯅꯕꯒꯤ ꯈꯨꯗꯣꯡꯆꯥꯕ ꯐꯪꯉꯝꯗꯕ ꯌꯥꯕꯒꯤ ꯀꯟꯗꯤꯁꯟ ꯂꯥꯛꯀꯥꯟꯗ ꯒ꯭ꯂꯦꯟ ꯃꯦꯛꯁꯋꯦꯜꯅ 201 ꯂꯧꯔꯒ ꯗꯕꯜ ꯁꯦꯟꯆꯨꯔꯤ ꯀꯟꯗꯨꯅ ꯋꯥꯔꯜ ꯀꯞꯀꯤꯁꯨ ꯑꯍꯥꯟꯕ ꯗꯕꯜ ꯁꯦꯟꯆꯨꯔꯤ ꯇꯧꯕ ꯃꯔꯝꯅ ꯃꯣꯏꯒꯤ ꯀꯩꯅꯣꯁꯦ ꯃꯥꯕꯨ ꯀꯜꯂꯛꯇꯨꯅ ꯉꯁꯤꯁꯦ ꯐꯣꯔꯠ ꯄꯣꯖꯤꯁꯟ ꯇꯥꯔꯒ ꯃꯥꯅ ꯑꯩꯈꯣꯏꯒꯤ ꯏꯟꯗꯤꯌꯥꯅ ꯇꯣꯞ ꯇꯥꯈꯤ, ꯑꯗꯨꯒ ꯏꯟꯗꯤꯌꯥꯒ, ꯁꯣꯔꯤ, ꯑꯁꯇ꯭ꯔꯦꯂꯤꯌꯥꯅ ꯊꯥꯔꯠ ꯄꯣꯖꯤꯁꯟ ꯇꯥꯔꯒ ꯁꯦꯀꯦꯟ ꯄꯣꯖꯤꯁꯟ ꯇꯥꯕ ꯁꯥꯎꯠ ꯑꯐ꯭ꯔꯤꯀꯥꯒ ꯁꯦꯃꯤ ꯐꯥꯏꯅꯦꯜ ꯁꯥꯟꯅꯩ꯫ ꯑꯗꯨꯒ ꯏꯟꯗꯤꯌꯥꯅ ꯐꯥꯔꯁ ꯇꯥꯔꯒ ꯑꯩꯈꯣꯏꯒꯤ ꯀꯩꯅꯣꯒ ꯐꯣꯔꯠ ꯄꯣꯖꯤꯁꯟ ꯇꯥꯕ ꯅ꯭ꯌꯨ ꯖꯤꯂꯦꯟꯒ ꯗꯦꯠ 15 ꯀꯩꯅꯣ ꯃꯨꯝꯕꯥꯏꯗ ꯋꯥꯡꯈꯦꯗꯦ ꯁ꯭ꯇꯦꯗꯤꯌꯝꯗ ꯁꯥꯟꯅꯗꯨꯅ ꯏꯟꯗꯤꯌꯥꯅ ꯃꯥꯏ ꯄꯥꯛꯈꯤ꯫ ꯑꯗꯨꯒ ꯑꯁꯇ꯭ꯔꯦꯂꯤꯌꯥꯒ ꯁꯥꯎꯠ ꯑꯐ꯭ꯔꯤꯀꯥꯒ ꯏꯗꯦꯟ ꯒꯥꯔꯗꯦꯟꯗ ꯗꯦꯠ 16 ꯁꯥꯟꯅꯔꯒ ꯑꯁꯇ꯭ꯔꯦꯂꯤꯌꯥꯅ ꯃꯥꯏ ꯄꯥꯛꯈꯤ꯫ ꯉꯁꯤ ꯅꯔꯦꯟꯗ꯭ꯔ ꯃꯣꯗꯤ ꯁꯥꯟꯅꯒꯗꯕ ꯄꯤꯆꯁꯦ ꯑꯩꯈꯣꯏꯒꯤ ꯕ꯭ꯂꯦꯛ ꯁꯣꯏꯜ ꯑꯣꯏ꯫ ꯑꯗꯨꯅ ꯃꯔꯝ ꯑꯗꯨꯅ ꯃꯁꯤꯒꯤ ꯃꯌꯥꯝꯅ ꯍꯥꯏꯅꯔꯤ, ꯃꯁꯤꯒꯤ ꯕ꯭ꯂꯦꯛ ꯁꯣꯏꯜ ꯄꯤꯆꯁꯤꯗ ꯁꯥꯟꯅꯕ ꯃꯇꯝꯗ ꯑꯍꯥꯟꯕꯒꯤ ꯐꯥꯔꯁ 10 ꯑꯣꯚꯔꯁꯦ ꯌꯥꯝ ꯃꯔꯨ ꯑꯣꯏꯕ ꯑꯣꯏꯒꯅꯤ꯫ ꯀꯔꯤ ꯃꯔꯝꯒꯤꯅꯣ ꯍꯥꯏꯕ ꯃꯇꯝꯗ ꯑꯩꯈꯣꯏꯒꯤ ꯀꯩꯅꯣꯁꯦ ꯐꯥꯔꯁ 10 ꯑꯣꯚꯔꯁꯤꯗ ꯃꯥꯅ ꯕꯣꯂꯔꯒꯤ ꯃꯇꯦꯡ ꯄꯥꯡꯒꯅꯤ, ꯑꯗꯨꯒ ꯃꯔꯛꯇ ꯑꯩꯈꯣꯏ ꯕꯦꯇꯤꯡ ꯄꯥꯏꯕ ꯅꯨꯡꯉꯥꯏꯒꯅꯤ, ꯑꯗꯨꯒ ꯂꯣꯏꯔꯝꯗꯥꯏ ꯃꯇꯝ ꯌꯧꯔꯛꯄ ꯃꯇꯝꯗ ꯁ꯭ꯄꯤꯅꯔꯗ ꯃꯇꯦꯡ ꯄꯥꯡꯒꯅꯤ꯫ ꯑꯗꯨꯅ ꯑꯩꯈꯣꯏꯒꯤ ꯀꯩꯅꯣꯁꯦ, ꯅꯔꯦꯟꯗ꯭ꯔ ꯁ꯭ꯇꯦꯗꯤꯌꯝꯁꯦ ꯁꯥꯟꯅꯔꯤꯕ ꯄꯤꯒꯗꯧꯔꯤꯕ ꯄꯤꯆꯁꯦ ꯉꯁꯤ ꯀꯩꯅꯣ ꯁ꯭ꯄꯣꯔꯇꯤꯡ ꯄꯤꯆꯅꯤ꯫ ꯃꯁꯤ ꯃꯌꯥꯝꯅ ꯍꯧꯖꯤꯛ ꯆꯞ ꯆꯥꯕ ꯃꯦꯠꯆ ꯑꯣꯐꯤꯁꯤꯌꯦꯜꯅ ꯂꯦꯞꯄꯛꯀꯅꯤ ICCꯒꯤ꯫ ꯑꯗꯨꯕꯨ ꯂꯦꯞꯇ꯭ꯔꯤꯉꯩꯗ ꯃꯌꯥꯝꯅ ꯄꯥꯅꯔꯤꯁꯤ ꯏꯟꯗꯤꯌꯥꯒ ꯄꯥꯀꯤꯁꯇꯥꯟꯒ ꯁꯥꯟꯅꯈꯤꯕ ꯃꯦꯠꯆꯇꯨꯅꯤ ꯍꯥꯏꯅ ꯑꯩꯈꯣꯏ ꯂꯧꯅꯔꯤ꯫ ꯑꯗꯨꯒ ꯑꯩꯈꯣꯏꯒꯤ ꯀꯩꯅꯣꯁꯤꯡꯁꯦ ꯉꯁꯤ ꯃꯌꯥꯝꯅ ꯍꯪꯅꯩ, ꯉꯁꯤ ꯏꯟꯗꯤꯌꯥꯒ ꯀꯩꯅꯣꯒ ꯀꯔꯤ ꯑꯁꯇ꯭ꯔꯦꯂꯤꯌꯥꯒ ꯇꯧꯕ ꯃꯇꯝꯁꯤꯗ ꯀꯅꯥꯅ ꯊꯣꯏꯒꯅꯤ, ꯑꯗꯨꯅ ꯊꯣꯏꯒꯗ꯭ꯔꯥ, ꯑꯗꯨꯅ ꯊꯣꯏꯒꯗ꯭ꯔꯥꯅ ꯍꯥꯏꯅꯕ ꯃꯇꯝꯁꯤꯗ, ꯃꯁꯤ ꯑꯩꯅ ꯑꯦꯛꯁꯄꯥꯔꯠ ꯑꯃ ꯑꯣꯏꯅ ꯅꯠꯇ꯭ꯔꯒ ꯑꯩ ꯀ꯭ꯔꯤꯀꯦꯠꯀꯤ ꯅꯨꯡꯁꯤꯖꯕ ꯃꯌꯥꯝꯁꯤꯗ ꯊꯝꯖꯅꯤꯡꯉꯤꯁꯤ, ꯉꯁꯤ ꯏꯟꯗꯤꯌꯥꯅ ꯊꯣꯏꯒꯅꯤꯅ ꯑꯩ ꯍꯥꯏꯖꯒꯦ꯫ ꯃꯔꯝꯗꯤ ꯏꯟꯗꯤꯌꯥꯒꯤ ꯍꯧꯖꯤꯛ ꯂꯩꯔꯤꯕ ꯐꯣꯝꯁꯦ ꯌꯥꯝꯅ ꯐꯖꯩ꯫ ꯑꯩꯈꯣꯏꯒꯤ ꯕꯦꯇꯤꯡꯗ ꯍꯥꯏꯇꯥꯔꯦ, ꯑꯩꯈꯣꯏꯒꯤ ꯇꯣꯞ, ꯃꯣꯏꯒꯤ ꯉꯁꯤ ꯄ꯭ꯂꯦꯌꯤꯡ 11ꯗ ꯌꯥꯎꯕ ꯌꯥꯕꯁꯦ ꯏꯟꯗꯤꯌꯥꯒꯤꯗ ꯑꯩꯈꯣꯏꯅ ꯉꯁꯤ ꯑꯦꯛꯁꯄꯦꯛ ꯇꯧꯅꯔꯤꯕꯁꯦ, ꯏꯟꯗꯤꯌꯥꯒꯤ ꯄ꯭ꯂꯦꯌꯤꯡ 11ꯁꯤ ꯔꯣꯍꯤꯠ ꯁꯔꯃ ꯀꯦꯞꯇꯦꯟ, ꯁꯨꯚꯝ ꯒꯤꯜ ꯅꯝꯕꯔ 2, 3ꯗ ꯚꯤꯔꯥꯠ ꯀꯣꯍꯂꯤ, 4ꯗ ꯁ꯭ꯔꯦꯌꯁ ꯑꯌꯔ, 5ꯇ KL Rahul, 6ꯇ ꯔꯕꯤꯟꯗ꯭ꯔ ꯖꯗꯦꯖꯥ, 7ꯗ ꯕꯨꯝꯔꯥ, 8ꯇ ꯃꯣꯍꯝꯃꯗ ꯁꯥꯃꯤ, 9ꯗ ꯀꯨꯜꯗꯤꯞ, ꯁꯤꯔꯥꯖ, ꯑꯗꯒꯤ ꯃꯣꯏ ꯃꯌꯥꯝꯁꯤꯅ ꯃꯣꯏ ꯑꯣꯏꯔꯕ ꯌꯥꯏ꯫ ꯑꯗꯨꯒ ꯀꯩꯅꯣꯒꯤ, ꯑꯩꯈꯣꯏꯒꯤ ꯁꯨꯔ꯭ꯌ ꯀꯨꯃꯥꯔ ꯌꯥꯗꯕ ꯑꯃ ꯂꯩꯍꯧꯔꯤ꯫ ꯃꯣꯏ 11ꯁꯤꯅ ꯉꯁꯤ ꯄ꯭ꯂꯦꯌꯤꯡ 11 ꯑꯣꯏꯅꯤ ꯂꯩ꯫ ꯑꯗꯨꯒ ꯑꯩꯈꯣꯏꯒꯤ ꯃꯣꯏꯒꯤ ꯃꯌꯥꯝꯁꯤꯒꯤ ꯇꯣꯞ ꯄꯨꯔꯤꯕ ꯅꯨꯄꯥꯁꯤ, ꯔꯣꯍꯤꯠ ꯁꯔꯃꯁꯤ, ꯑꯩꯈꯣꯏ ꯍꯤꯠꯃꯦꯟ ꯍꯥꯏꯅ ꯈꯪꯅꯔꯤꯕ ꯅꯨꯄꯥꯁꯤ ꯍꯧꯖꯤꯛ ꯃꯥꯒꯤ ꯔꯦꯡꯁꯦ 5thꯇ ꯂꯩ꯫ ꯑꯗꯨꯒ ꯍꯟꯗꯛ ꯅꯧꯅ ꯑꯩꯈꯣꯏꯒꯤ ꯔꯦꯡ ꯀꯩꯅꯣ ꯇꯧꯔꯤꯕ, ꯅꯝꯕꯔ 4 ꯁ꯭ꯂꯣꯠꯇ ꯁꯥꯟꯅꯔꯤꯕ ꯁ꯭ꯔꯦꯌꯁ ꯑꯌꯔ, ꯃꯥꯁꯦ ꯏꯟꯖꯨꯔꯤ ꯂꯩꯔꯒ ꯍꯜꯂꯛꯄꯅꯤ꯫ ꯑꯗꯨꯅ ꯃꯥꯒꯤ ꯍꯜꯂꯛꯑꯒꯁꯨ ꯃꯥꯅ ꯃꯇꯦꯛ ꯈꯔꯁꯤꯗ ꯃꯥꯅ ꯂꯧꯔꯤꯕ ꯄꯣꯏꯟ, ꯃꯥꯅ ꯐꯖꯅ ꯄꯔꯐꯣꯔꯃꯦꯟꯁ ꯄꯤꯔꯤꯕ ꯃꯇꯨꯡ ꯏꯟꯅ ꯃꯥꯁꯦ ꯔꯦꯡ 13ꯗ ꯂꯩ꯫ ꯑꯗꯨꯒ ꯑꯩꯈꯣꯏꯒꯤ ꯋꯤꯀꯦꯠ ꯀꯤꯄꯔꯁꯨ ꯁꯥꯔꯤꯕ ꯑꯩꯈꯣꯏꯒꯤ ꯀꯩꯅꯣꯒꯤ ꯐꯣꯔꯠ ꯗꯥꯎꯟꯗ ꯊꯣꯛꯂꯛꯏꯕ KL ꯔꯥꯍꯨꯜꯁꯦ, ꯑꯥꯐꯇꯔ ꯁꯦꯀꯦꯟ ꯗꯥꯎꯟ ꯑꯩꯈꯣꯏꯒꯤ ꯅꯝꯕꯔ 4ꯗ ꯊꯣꯛꯂꯛꯏꯕ KL ꯔꯥꯍꯨꯜꯁꯦ ꯃꯥꯅ ꯋꯥꯔꯜ ꯅꯝꯕꯔꯒꯤ 18ꯅꯤ꯫ ꯑꯗꯣ ꯋꯦꯔꯦꯁ ꯑꯩꯈꯣꯏꯅ ꯑꯁꯇ꯭ꯔꯦꯂꯤꯌꯥꯒꯤ ꯌꯦꯡꯕ ꯃꯇꯝꯗ, ꯑꯁꯇ꯭ꯔꯦꯂꯤꯌꯥꯒꯤ ꯃꯣꯏ ꯄ꯭ꯂꯦꯌꯤꯡ 11ꯗ ꯌꯥꯎꯕ ꯑꯩꯈꯣꯏꯅ ꯄꯥꯅꯔꯤꯕ ꯄ꯭ꯂꯦꯌꯔꯁꯤꯡꯒꯤ ꯃꯅꯨꯡꯗ ꯗꯦꯕꯤꯗ ꯋꯥꯔꯅꯔ, ꯃꯥ ꯔꯦꯡ ꯅꯝꯕꯔ 7ꯅꯤ꯫ ꯑꯗꯒꯤ ꯃꯣꯏꯒꯤ ꯀꯩꯅꯣꯒꯤ ꯁ꯭ꯇꯤꯚ ꯁ꯭ꯃꯤꯊ ꯔꯦꯡ ꯅꯝꯕꯔ 17ꯗ ꯂꯩ꯫ ꯅꯍꯥꯟ ꯗꯕꯜ ꯁꯦꯟꯆꯨꯔꯤ ꯀꯟꯈꯤꯕ ꯌꯥꯝ ꯐꯖꯩꯅ ꯂꯧꯅꯔꯤꯕ ꯃꯦꯛꯁꯋꯦꯜꯁꯦ ꯔꯦꯡ ꯅꯝꯕꯔ 21ꯗ ꯂꯩ꯫ ꯑꯗꯒꯤ ꯃꯊꯪꯗ ꯔꯦꯡ ꯅꯝꯕꯔ 26ꯇ ꯃꯥꯔꯅꯁ ꯂꯕꯨꯁꯦꯟꯁ ꯂꯩ꯫ ꯑꯗꯨꯅ ꯍꯥꯏꯕꯗꯤ ꯑꯩꯈꯣꯏꯅ ꯄꯨꯁꯟꯅꯤꯡꯉꯤꯗꯤ ꯇꯣꯞ 10ꯒꯤ ꯃꯅꯨꯡꯗ ꯑꯩꯈꯣꯏ ꯏꯟꯗꯤꯌꯥꯒꯤ ꯄ꯭ꯂꯦꯌꯔ ꯑꯍꯨꯝ ꯌꯥꯎꯔꯤ, ꯃꯣꯏꯒꯤ ꯑꯁꯇ꯭ꯔꯦꯂꯤꯌꯥ ꯄ꯭ꯂꯦꯌꯔ ꯑꯅꯤ ꯌꯥꯎꯏ꯫ ꯑꯗꯨꯅ ꯇꯥꯛꯄꯗꯤ ꯇꯣꯞ 10ꯒꯤ ꯕꯦꯠꯁꯃꯦꯟꯁꯤꯗ ꯏꯟꯗꯤꯌꯥꯅ ꯑꯍꯨꯝ ꯂꯩꯕꯅꯤꯅ, ꯑꯍꯨꯝ ꯍꯥꯏꯗꯤ ꯐꯖꯕ ꯍꯦꯜꯂꯦ꯫ ꯑꯗꯨ ꯃꯣꯏꯗꯁꯨ ꯔꯦꯡ ꯂꯣꯏꯅ ꯋꯥꯡꯉꯤ꯫ ꯏꯟꯗꯤꯌꯥꯅ ꯂꯩꯔꯤꯁꯦ 1, 4, 5, ꯋꯦꯔꯦꯁ ꯑꯁꯇ꯭ꯔꯦꯂꯤꯌꯥꯒꯅ ꯔꯦꯡ 7ꯗꯅꯤ꯫ Then ꯇꯣꯞ 20 ꯃꯅꯨꯡꯗ ꯏꯟꯗꯤꯌꯥꯒꯤ ꯄ꯭ꯂꯦꯌꯔ ꯑꯅꯤ ꯑꯃ ꯂꯩ, ꯑꯌꯔꯒ ꯔꯥꯍꯨꯜꯒ꯫ ꯑꯗꯨꯒ ꯃꯣꯏꯒꯤ ꯕꯦꯠꯁꯃꯦꯟꯗꯅ ꯇꯣꯞ 20 ꯃꯅꯨꯡꯗ ꯁ꯭ꯇꯤꯚ ꯁ꯭ꯃꯤꯊ ꯈꯛꯇꯪ ꯂꯩ꯫ ꯑꯗꯨꯅ ꯑꯩꯈꯣꯏꯅ ꯇꯣꯞ 20ꯒꯤ ꯔꯦꯡ ꯌꯦꯡꯕ ꯃꯇꯝꯗ ꯏꯟꯗꯤꯌꯥꯒꯤ ꯄ꯭ꯂꯦꯌꯔ ꯃꯉꯥ ꯂꯩ, ꯃꯣꯏ ꯄ꯭ꯂꯦꯌꯔ ꯑꯅꯤ ꯂꯩ꯫ ꯑꯗꯨꯅ ꯇꯥꯛꯄꯗꯤ, ꯇꯥꯛꯏꯕꯗꯤ ꯉꯁꯤ ꯁꯥꯟꯅꯗꯣꯏꯕ ꯄ꯭ꯂꯦꯌꯤꯡ 11ꯁꯤꯗ ꯃꯣꯏꯒꯤ ꯃꯣꯏꯒꯤ 11 ꯃꯅꯨꯡꯁꯤꯗ ꯄ꯭ꯂꯦꯌꯔ ꯕꯦꯠꯁꯃꯦꯟ ꯃꯔꯤ ꯅꯠꯇ꯭ꯔ ꯃꯉꯥꯅ ꯁꯥꯕ, ꯀꯩꯅꯣ, ꯁ꯭ꯄꯦꯁꯤꯌꯦꯂꯤꯁ ꯑꯣꯏꯕ ꯃꯐꯝꯁꯤꯗ ꯏꯟꯗꯤꯌꯥꯅ ꯍꯦꯜꯂ ꯂꯩ꯫ ꯑꯅꯤꯁꯨꯕꯗ ꯕꯣꯂꯤꯡꯒꯤ ꯑꯃꯨꯛ ꯌꯦꯡꯕ ꯃꯇꯝꯗ, ꯕꯣꯂꯤꯡꯒꯤ ꯔꯦꯡꯛꯁꯦ ꯍꯟꯗꯛ ICCꯒꯤ ꯃꯇꯨꯡ ꯏꯟꯅ ꯑꯩꯈꯣꯏ ꯀꯩꯅꯣꯅ ꯑꯣꯏ, ꯑꯩꯈꯣꯏꯒꯤ ꯔꯦꯡꯛ ꯏꯟꯗꯤꯌꯥꯒꯤ ꯑꯣꯏꯅ ꯍꯥꯏꯖꯔꯕꯗ ꯃꯣꯍꯝꯃꯗ ꯁꯤꯔꯥꯖꯅ ꯋꯥꯔꯜꯒꯤ ꯑꯣꯏꯅ ꯔꯦꯡꯛ ꯅꯝꯕꯔ 2ꯗ ꯂꯩ ODIꯒꯤ, ꯖꯁꯄ꯭ꯔꯤꯠ ꯕꯨꯝꯔꯥꯅ ꯔꯦꯡꯛ ꯅꯝꯕꯔ 4ꯗ ꯂꯩ, ꯀꯨꯜꯗꯤꯞ ꯌꯥꯗꯕꯅ ꯔꯦꯡꯛ ꯅꯝꯕꯔ 5ꯇ ꯂꯩ, ꯃꯣꯍꯝꯃꯗ ꯁꯥꯃꯤꯅ ꯔꯦꯡꯛ ꯅꯝꯕꯔ 12ꯇ ꯂꯩ, ꯑꯗꯨꯒ ꯔꯕꯤꯟꯗ꯭ꯔ ꯖꯥꯗꯦꯖꯥꯅ ꯑꯩꯈꯣꯏꯒꯤ ꯔꯦꯡꯛ ꯅꯝꯕꯔ 19ꯗ ꯂꯩ꯫ ꯑꯗꯨꯒ ꯑꯁꯇ꯭ꯔꯦꯂꯤꯌꯥꯒꯤ ꯇꯤꯝꯅ ꯀꯃꯥꯏꯅ ꯀꯗꯥꯏꯗ ꯂꯩꯒꯦ ꯍꯥꯏꯕ ꯃꯇꯝꯗ, ꯃꯣꯏꯒꯤ ꯌꯥꯝ ꯐꯖꯅ ꯂꯧꯔꯤꯕ ꯍꯧꯖꯤꯛ ꯑꯗꯝ ꯖꯝꯄꯥ, ꯑꯩꯈꯣꯏ ꯁ꯭ꯄꯤꯅꯔꯗꯨ ꯔꯦꯡꯛ ꯅꯝꯕꯔ 3ꯗ, ꯋꯥꯔꯜ ꯅꯝꯕꯔ 3ꯗ ꯂꯩ꯫ ꯑꯗꯒꯤ ꯖꯣꯁ ꯍꯦꯖꯜꯋꯨꯗ ꯔꯦꯡꯛ ꯅꯝꯕꯔ 6ꯇ ꯂꯩ꯫ ꯑꯗꯒꯤ ꯃꯤꯆꯦꯜ ꯁ꯭ꯇꯥꯔꯛ ꯔꯦꯡꯛ ꯅꯝꯕꯔ 20ꯗ ꯂꯩ꯫ ꯑꯗꯨꯒ ꯃꯣꯏꯒꯤ ꯀꯦꯞꯇꯦꯟ ꯑꯣꯏꯔꯤꯕ ꯄꯦꯠ ꯀꯃꯤꯟꯁ ꯔꯦꯡꯛ ꯅꯝꯕꯔ 34ꯗ ꯂꯩ꯫ ꯁꯤꯗꯒꯤ ꯕꯣꯂꯤꯡꯒꯤ ꯐꯤꯕꯝꯗ ꯑꯃꯨꯛ ꯌꯦꯡꯉꯒ ꯃꯇꯝꯗꯁꯨ ꯑꯩꯈꯣꯏꯒꯤ ꯀꯩꯅꯣꯅ, ꯏꯟꯗꯤꯌꯥꯒꯤ ꯄ꯭ꯂꯦꯌꯔ ꯑꯍꯨꯝꯗꯤ, ꯍꯥꯏꯕꯗꯤ ꯃꯣꯍꯝꯃꯗ ꯁꯤꯔꯥꯖ, ꯖꯁꯄ꯭ꯔꯤꯠ ꯕꯨꯝꯔꯥ, ꯀꯨꯜꯗꯤꯞ ꯌꯥꯗꯕ, ꯃꯣꯏ ꯑꯍꯨꯝꯁꯦ ꯇꯣꯞ 10ꯗ ꯂꯩ꯫ ꯑꯗꯨꯒ ꯀꯩꯅꯣꯅꯤ, ꯑꯁꯇ꯭ꯔꯦꯂꯤꯌꯥꯒꯤꯅ ꯇꯣꯞ 10ꯗ ꯑꯅꯤ ꯂꯩ, ꯑꯗꯝ ꯖꯝꯄꯥ, ꯖꯣꯁ ꯍꯦꯖꯜꯋꯨꯗ, ꯑꯁꯤꯅ ꯔꯦꯡꯛ ꯅꯝꯕꯔ 3ꯒ 6ꯀꯗ ꯂꯩ꯫ ꯑꯗꯨꯅ ꯇꯥꯛꯄꯗꯤ ꯑꯩꯈꯣꯏ ꯇꯣꯞ 10ꯒꯤ ꯃꯅꯨꯡꯗꯁꯨ ꯑꯩꯈꯣꯏꯅ ꯃꯁꯤꯡ ꯍꯦꯜꯂ ꯂꯩꯔꯦ꯫ ꯑꯗꯨꯒ ꯇꯣꯞ 20ꯒꯤ ꯃꯅꯨꯡꯗ ꯌꯦꯡꯕ ꯃꯇꯝꯗꯁꯨ ꯑꯩꯈꯣꯏ ꯄ꯭ꯂꯦꯌꯤꯡ 11ꯗ ꯌꯥꯎꯒꯅꯤꯅ ꯄꯥꯅꯔꯤꯕ ꯃꯣꯍꯝꯃꯗ ꯁꯥꯃꯤ, ꯔꯕꯤꯟꯗ꯭ꯔ ꯖꯗꯦꯖꯥ, ꯑꯗꯨꯒ ꯑꯁꯇ꯭ꯔꯦꯂꯤꯌꯥꯒꯤꯗꯅ ꯃꯤꯆꯦꯜ ꯁ꯭ꯇꯥꯔꯛ, ꯃꯣꯏꯁꯤꯡꯁꯤ ꯌꯦꯡꯕ ꯃꯇꯝꯗ, 20ꯒꯤ ꯑꯃꯨꯛ ꯌꯦꯡꯕ ꯃꯇꯝꯗ, 11ꯗꯤ 20 ꯌꯦꯡꯕ ꯃꯇꯝꯗ ꯑꯩꯈꯣꯏ ꯏꯟꯗꯤꯌꯥ ꯄ꯭ꯂꯦꯌꯔ ꯑꯅꯤ ꯌꯥꯎꯏ, ꯃꯣꯏꯒꯤ ꯄ꯭ꯂꯦꯌꯔ ꯑꯃ ꯌꯥꯎꯏ꯫ ꯑꯗꯨꯅ ꯑꯩꯈꯣꯏꯅ 1ꯗꯩꯅ 20 ꯐꯥꯎ ꯌꯦꯡꯕ ꯃꯇꯝꯗ ꯌꯥꯝ ꯁꯝꯕ ꯑꯦꯅꯥꯂꯥꯏꯁꯤꯁꯇ ꯑꯩꯈꯣꯏꯒꯤ ꯏꯟꯗꯤꯌꯥꯒꯤ ꯔꯦꯡꯛ 2ꯗ, 4ꯗ, 5ꯇ, 12ꯇ, 19ꯗ ꯂꯩꯔꯤꯕ ꯃꯣꯏ ꯃꯉꯥ ꯑꯃꯗꯤ ꯑꯁꯇ꯭ꯔꯦꯂꯤꯌꯥꯒꯤ ꯑꯣꯏꯅ ꯔꯦꯡꯛ ꯇꯣꯞ 20 ꯂꯩꯔꯤꯁꯦ 3ꯅꯦ, 6ꯅꯦ, 20꯫ ꯍꯥꯏꯕꯗꯤ ꯑꯗꯨꯅ ꯕꯣꯂꯤꯡꯒꯤ ꯗꯤꯄꯥꯔꯠꯃꯦꯟꯗꯁꯨ ꯇꯣꯞ 20ꯗ ꯂꯩꯔꯤꯕ ꯄ꯭ꯂꯦꯌꯔꯁꯦ ꯉꯁꯤ ꯄ꯭ꯂꯦꯌꯤꯡ 11ꯗ ꯌꯥꯎꯅꯤꯅ ꯄꯥꯅꯔꯤꯕ ꯃꯅꯨꯡꯁꯤꯗ ꯑꯩꯈꯣꯏꯒꯤ ꯃꯉꯥꯅ 20ꯗ ꯂꯩꯔꯦ, ꯃꯣꯏꯅ ꯑꯍꯨꯝ ꯂꯩꯔꯦ꯫ ꯑꯗꯨꯗꯤ ꯏꯟꯗꯤꯌꯥꯒꯤ ꯗꯤꯄꯥꯔꯠꯃꯦꯟ, ꯕꯣꯂꯤꯡ ꯗꯤꯄꯥꯔꯠꯃꯦꯟ ꯏꯟꯗꯤꯌꯥꯅ ꯍꯦꯜꯂꯦ ꯍꯥꯏꯕꯁꯦ ꯂꯩꯔꯦ꯫ ꯁꯨꯃꯥꯏꯅ ꯇꯧꯗꯅ ꯃꯣꯏꯅ ꯂꯩꯔꯦ꯫ ꯑꯗꯨꯒ ꯑꯩꯈꯣꯏꯒꯤ ꯀꯩꯅꯣꯒꯤ ꯃꯇꯝꯁꯤꯗ, ꯋꯥꯔꯜ ꯀꯞꯁꯤꯒꯤ ꯍꯧꯖꯤꯛ ꯂꯥꯛꯏꯕ ꯉꯥꯏꯍꯥꯛꯀꯤ ꯃꯤꯀꯨꯞꯇ ꯍꯧꯒꯗꯕ ꯐꯤꯕꯝꯁꯤꯗ ꯑꯩꯈꯣꯏꯅ ꯃꯌꯥꯝꯅ ꯍꯪꯅꯔꯤ, ꯀꯩꯅꯣꯒꯤ ꯑꯩꯈꯣꯏꯒꯤ ꯑꯁꯇ꯭ꯔꯦꯂꯤꯌꯥꯅ ꯂꯧꯒꯗ꯭ꯔꯥ, ꯏꯟꯗꯤꯌꯥ ꯂꯧꯒꯗ꯭ꯔꯥ ꯍꯥꯏꯅ ꯁꯨꯝ ꯍꯟꯖꯟ ꯍꯟꯖꯟ ꯍꯪꯕ ꯀꯣꯏꯁꯟꯁꯤꯗ ꯑꯦꯛꯁꯄꯥꯔꯠ ꯃꯌꯥꯝꯒꯤ ꯀꯃꯦꯟꯗꯁꯨ, ꯑꯗꯒꯤ ꯃꯣꯏꯒꯤ ꯑꯩꯈꯣꯏꯒꯤ ꯁ꯭ꯄꯦꯁꯤꯌꯦꯂꯤꯁ ꯃꯣꯏꯒꯤ ꯃꯌꯥꯝꯒꯤ ꯀꯃꯦꯟ ꯍꯥꯏꯇꯥꯔꯦ, ꯃꯣꯏꯒꯤ ꯃꯐꯝꯗꯁꯨ ꯏꯟꯗꯤꯌꯥꯁꯤꯅ ꯉꯁꯤ ꯂꯧꯒꯅꯦꯁꯨ ꯍꯥꯏ, ꯑꯩꯈꯣꯏꯅꯁꯨ ꯑꯗꯨꯝ ꯍꯥꯏꯖꯔꯤ꯫ ꯃꯔꯝꯗꯤ ꯀꯩꯅꯣꯗ ꯍꯟꯗꯛꯀꯤ ꯋꯥꯔꯜ ꯀꯞꯁꯤ ꯇꯧꯔ ꯃꯇꯝꯗ ꯏꯟꯗꯤꯌꯥꯅ ꯇꯤꯝ ꯈꯨꯗꯤꯡꯃꯛ ꯑꯣꯜ ꯑꯥꯎꯠ ꯑꯣꯏꯔꯒ ꯂꯣꯏ ꯑꯣꯏꯍꯟꯈꯤ꯫ ꯑꯣꯏꯍꯟꯈꯤ꯫ ꯑꯗꯨꯒ ꯑꯁꯇ꯭ꯔꯦꯂꯤꯌꯥꯒꯨꯝꯕ ꯀꯩꯅꯣꯁꯤ ꯃꯣꯏꯗꯤ ꯑꯌꯥꯝꯕ ꯃꯇꯝꯗ ꯃꯣꯏ ꯄꯣꯕꯁꯨ ꯌꯥꯎꯏ, ꯑꯗꯨ ꯀꯩꯅꯣ ꯇꯧ, ꯃꯣꯏꯒꯤ ꯀꯩꯅꯣ ꯇꯧꯕ ꯍꯥꯏꯇꯥꯔꯦ, ꯃꯣꯏꯒꯤ ꯗꯤꯐꯤꯀꯜꯇꯤꯁ ꯂꯩꯕ ꯃꯣꯃꯦꯟ ꯌꯥꯝ ꯌꯥꯎꯈꯤ, ꯑꯗꯨꯅ ꯑꯗꯨꯗꯤ ꯂꯥꯛꯈꯤ꯫ ꯑꯗꯨꯅ ꯑꯩꯈꯣꯏ ꯏꯟꯗꯤꯌꯥꯒꯤ ꯀꯩꯅꯣꯁꯤ ꯑꯩꯈꯣꯏꯅ ꯍꯦꯛ ꯕꯦꯇꯤꯡ ꯍꯥꯟꯅ ꯄꯥꯏꯔꯦ, ꯑꯩꯈꯣꯏ ꯔꯟ ꯌꯥꯝ ꯂꯧꯔꯦ, ꯑꯗꯒꯤ ꯕꯣꯜ ꯂꯪꯕ ꯃꯇꯝꯗ ꯑꯣꯜ ꯑꯥꯎꯠ ꯂꯣꯏ, ꯇꯤꯝ ꯈꯨꯗꯤꯡꯃꯛ ꯂꯣꯏꯅ ꯑꯣꯜ ꯑꯥꯎꯠ ꯑꯣꯏꯍꯟꯈꯤ꯫ ꯑꯗꯨꯒ ꯍꯟꯗꯛꯁꯨ ꯍꯤꯁꯇ꯭ꯔꯤ ꯃꯈꯜ ꯑꯃꯅꯤ, ꯏꯟꯗꯤꯌꯥꯅ ꯂꯤꯒ ꯈꯨꯗꯤꯡꯃꯛꯇ ꯃꯦꯠꯁ 10 ꯐꯪꯕ ꯃꯅꯨꯡꯗ ꯃꯦꯠꯁ 10ꯃꯛ ꯏꯟꯗꯤꯌꯥꯅ ꯊꯣꯏꯔꯒ ꯑꯩꯈꯣꯏꯒꯤ ꯀꯩꯅꯣ ꯇꯧꯕꯁꯤ ꯃꯁꯤ ꯌꯥꯝ ꯇꯥꯡꯅ ꯊꯣꯛꯏ꯫ ꯉꯁꯤ ꯀꯩꯒꯨꯝꯕ ꯋꯥꯔꯜ ꯀꯞꯁꯦ ꯂꯧꯕ ꯇꯥꯔꯗꯤ ꯃꯇꯝ ꯑꯃꯗ ꯑꯁꯇ꯭ꯔꯦꯂꯤꯌꯥꯅ 2007ꯗ ꯂꯤꯒꯁꯨ ꯊꯣꯏꯕ, ꯑꯗꯨꯒ ꯋꯥꯔꯜ ꯀꯞꯁꯨ ꯂꯧꯈꯤꯕ ꯀꯨꯝꯗꯨꯗ ꯃꯣꯏꯅ ꯁꯨꯃꯥꯏꯅ ꯀꯩꯅꯣ ꯇꯧꯈꯤ, ꯂꯧꯈꯤ꯫ ꯑꯗꯨꯃ ꯂꯩ꯫ ꯑꯗꯒꯤ ꯀꯩꯅꯣ ꯍꯥꯏꯕ ꯇꯥꯔꯦ, ꯉꯁꯤꯒꯤ ꯀꯩꯅꯣꯒꯤ ꯐꯤꯕꯝꯁꯤꯗ ꯑꯩꯈꯣꯏꯒꯤ ꯔꯟ ꯌꯥꯝ ꯂꯧꯕ, ꯑꯗꯒꯤ ꯀꯩꯅꯣ ꯍꯧꯖꯤꯛꯐꯥꯎꯒꯤ ꯂꯩꯔꯤꯕ ꯏꯟꯗꯤꯌꯥ ꯀꯩꯅꯣ ꯇꯧꯕ ꯃꯇꯝꯁꯤꯗ ꯑꯩꯈꯣꯏ ꯏꯟꯗꯤꯌꯥꯒꯤ ꯃꯅꯨꯡꯗ ꯑꯩꯈꯣꯏꯒꯤ ꯏꯟꯗꯤꯌꯥꯒꯤ ꯄ꯭ꯂꯦꯌꯥꯔꯁꯤꯡꯗ ꯉꯁꯤ ꯔꯟ ꯂꯧꯔꯤꯕꯁꯤ ꯑꯩꯈꯣꯏ ꯚꯤꯔꯥꯠ ꯀꯣꯍꯂꯤꯅ, ꯚꯤꯔꯥꯠ ꯀꯣꯍꯂꯤꯁꯤ ꯔꯟ ꯍꯧꯖꯤꯛꯐꯥꯎꯗ 711, ꯍꯧꯖꯤꯛ 711ꯁꯤ ꯂꯧꯔꯒ ꯃꯥꯅ ꯇꯣꯞ ꯇꯥꯔ ꯂꯩꯔꯤ꯫ ꯃꯊꯪꯗ ꯑꯩꯈꯣꯏꯒꯤ ꯏꯟꯗꯤꯌꯥꯒꯤ ꯔꯣꯍꯤꯠ ꯁꯔꯃ, ꯑꯩꯈꯣꯏ ꯀꯦꯞꯇꯦꯟ ꯑꯣꯏꯔꯤꯕ, ꯌꯥꯝꯅ ꯃꯥꯁꯤ ꯍꯟꯗꯛꯇꯤ ꯀꯦꯞꯇꯦꯟ ꯑꯃ ꯑꯣꯏꯅ ꯂꯤꯗꯤꯡ ꯐ꯭ꯔꯣꯝ ꯗ ꯐ꯭ꯔꯟ ꯍꯥꯏꯇꯥꯔꯦ, ꯍꯦꯛ ꯃꯃꯥꯡꯗꯒꯤ ꯃꯥꯅ ꯃꯃꯥꯡ ꯊꯥꯔꯒ ꯀꯩꯅꯣ ꯂꯝꯖꯤꯡꯉꯒ ꯑꯩꯈꯣꯏꯒꯤ ꯀꯤꯗꯕꯤꯗ ꯃꯥꯒꯤ 50 ꯀꯟꯕ ꯑꯃꯗꯤ ꯁꯦꯟꯆꯨꯔꯤ ꯀꯟꯕ ꯈꯟꯗꯕꯤꯗ ꯃꯥꯅ ꯔꯟ ꯌꯥꯝꯅ ꯐꯖꯅ ꯁꯥꯟꯅꯩ꯫ ꯃꯥꯒꯤ ꯔꯟꯁꯦ ꯍꯧꯖꯤꯛꯐꯥꯎꯗ ꯀꯩꯅꯣ 550 ꯑꯣꯏꯅꯤ, 550 ꯑꯣꯏꯔꯦ꯫ ꯑꯗꯨꯒ ꯃꯊꯪꯗ ꯑꯩꯈꯣꯏꯒꯤ ꯊꯥꯖꯗꯅ ꯑꯩꯈꯣꯏꯒꯤ ꯌꯥꯝꯅ ꯐꯖꯅ ꯇꯧꯕ ꯏꯟꯖꯨꯔꯤꯗꯒꯤ ꯐꯒꯠꯂꯒ ꯍꯜꯂꯛꯄ ꯑꯩꯈꯣꯏꯒꯤ ꯁ꯭ꯔꯦꯌꯁ ꯑꯥꯌꯔ, ꯃꯥꯒꯤ ꯔꯟꯁꯤꯅ 526 ꯂꯩ꯫ ꯃꯊꯪꯗ ꯑꯩꯈꯣꯏꯒꯤ ꯋꯤꯀꯦꯠ ꯀꯤꯄꯔ ꯁꯥꯔꯤꯕ KL ꯔꯥꯍꯨꯜꯁꯦ, ꯃꯥꯒꯤ ꯔꯟꯁꯨ ꯌꯥꯝ ꯐꯖꯩ, ꯃꯥꯁꯦ ꯍꯧꯖꯤꯛ ꯇꯣꯞꯇ ꯂꯩ, 386 ꯂꯩ꯫ ꯁꯨꯃꯥꯏꯅ ꯇꯧꯗꯅ ꯂꯩ꯫ ꯑꯗꯨꯒ ꯏꯟꯗꯤꯌꯥꯒꯤ ꯇꯣꯞ 5 ꯕꯦꯠꯁꯃꯦꯟꯗ ꯑꯩꯈꯣꯏꯒꯤ ꯁꯨꯚꯝ ꯒꯤꯜ ꯅꯠꯇꯅ ꯑꯇꯩꯗꯤ ꯑꯩꯈꯣꯏꯒꯤ ꯔꯣꯍꯤꯠ ꯁꯔꯃ, ꯑꯩꯈꯣꯏꯒꯤ ꯚꯤꯔꯥꯠ ꯀꯣꯍꯂꯤ, then ꯑꯗꯒꯤ ꯑꯥꯌꯔ, ꯔꯥꯍꯨꯜ ꯃꯌꯥꯝꯁꯦ ꯂꯣꯏꯅ ꯑꯩꯈꯣꯏꯒꯤ ꯍꯟꯗꯛ ꯁꯦꯟꯆꯨꯔꯤ ꯂꯣꯏ ꯇꯧꯔꯦ, ꯁꯦꯟꯆꯨꯔꯤ ꯀꯜꯂ ꯂꯩ꯫ ꯑꯗꯨꯒ ꯃꯊꯪꯗ ꯑꯩꯈꯣꯏ ꯕꯣꯂꯔꯗ ꯍꯥꯏꯇꯥꯔꯦ, ꯕꯣꯂꯔꯗꯁꯨ ꯏꯟꯗꯤꯌꯥꯒꯤꯁꯦ ꯍꯟꯗꯛꯁꯦ ꯌꯥꯝ ꯐꯖꯩ꯫ ꯏꯟꯗꯤꯌꯥꯒꯤ ꯃꯣꯍꯝꯃꯗ ꯁꯥꯃꯤ, ꯃꯥꯁꯦ ꯑꯍꯥꯟꯕꯒꯤ ꯃꯦꯠꯁ ꯌꯥꯎꯔꯝꯗꯦ, ꯑꯗꯨꯕꯨ ꯍꯥꯔꯗꯤꯛ ꯄꯥꯟꯗ꯭ꯌꯥ ꯅꯥꯕꯗꯒꯤ ꯃꯥꯁꯦ ꯄꯨꯁꯤꯜꯂꯛꯄꯅꯦ꯫ ꯙꯔꯝꯁꯥꯂꯥ ꯏꯟꯗꯤꯌꯥꯒ ꯅ꯭ꯌꯨ ꯖꯤꯂꯦꯟꯒ ꯁꯥꯟꯅꯕ ꯃꯦꯠꯁꯇꯒꯤ ꯃꯥꯁꯦ ꯌꯥꯎꯔꯛꯏ꯫ ꯌꯥꯎꯔꯛꯄ ꯅꯨꯃꯤꯠꯇꯒꯤ ꯃꯥꯒꯤ ꯄꯔꯐꯣꯔꯃꯦꯟꯁꯁꯦ ꯀꯩꯅꯣꯅꯦ, ꯃꯥꯅ ꯅꯨꯃꯤꯠꯇꯨꯗ 5 ꯋꯤꯀꯦꯠ ꯂꯧꯗꯨꯅ ꯃꯥꯅ ꯑꯩꯈꯣꯏꯒꯤ ꯏꯟꯗꯤꯌꯥꯒꯤ ꯇꯤꯝꯗ ꯑꯩꯈꯣꯏꯒꯤ ꯏꯊꯤꯜ ꯑꯃ, ꯑꯅꯧꯕ ꯃꯍꯥꯎ ꯑꯃ ꯃꯥꯅ ꯄꯤꯔꯛꯏ꯫ ꯃꯔꯝꯗꯤ ꯏꯟꯗꯤꯌꯥꯗꯗꯤ ꯑꯌꯥꯝꯕ ꯃꯇꯝꯗ ꯑꯩꯈꯣꯏ ꯏꯟꯗꯤꯌꯥꯒꯤ ꯄꯤꯆꯁꯦ ꯁ꯭ꯄꯤꯅꯔ ꯇ꯭ꯔꯦꯛ ꯑꯣꯏꯕꯅꯤꯅ ꯑꯩꯈꯣꯏ ꯐꯥꯁ ꯕꯣꯂꯔ ꯑꯅꯤ, ꯑꯣꯜ ꯔꯥꯎꯟꯗꯔ ꯑꯃ ꯅꯠꯇ꯭ꯔꯒ ꯑꯅꯤ ꯍꯥꯞꯄꯒ ꯑꯌꯥꯝꯕꯅ ꯁ꯭ꯄꯤꯅꯔꯅ ꯁꯥꯟꯅꯕ ꯉꯥꯛꯇꯅꯤ꯫ ꯑꯗꯨꯕꯨ ꯍꯟꯗꯛꯇꯤ ꯃꯥꯁꯤ ꯍꯦꯛ ꯏꯟꯗꯤꯌꯥꯒ ꯅ꯭ꯌꯨ ꯖꯤꯂꯦꯟꯒ ꯁꯥꯟꯅꯕ ꯅꯨꯃꯤꯠꯇ ꯌꯥꯎꯔꯛꯄ ꯅꯨꯃꯤꯠꯇꯒꯤ ꯃꯥꯅ ꯂꯧꯔꯤꯕ ꯋꯤꯀꯦꯠꯁꯦ 5, 4, 5 ꯁꯨꯃꯥꯏꯅ ꯐꯤꯕꯝ ꯇꯧꯗꯨꯅ ꯍꯟꯗꯛ ꯁꯦꯃꯤꯐꯥꯏꯅꯦꯜ ꯅꯨꯃꯤꯠꯇꯁꯨ ꯕꯦꯇꯤꯡ ꯄꯤꯆ ꯏꯟꯗꯤꯌꯥꯒ ꯅ꯭ꯌꯨ ꯖꯤꯂꯦꯟꯒ ꯁꯥꯟꯅꯕ ꯅꯨꯃꯤꯠꯇꯁꯨ ꯃꯥꯅ ꯋꯤꯀꯦꯠ 7 ꯂꯧꯔꯒ ꯃꯥꯅ ꯃꯦꯟ ꯑꯣꯐ the match ꯇꯥꯈꯤ꯫ ꯁꯤꯒꯨꯝꯕ ꯍꯥꯏꯔꯤꯕ ꯅꯨꯄꯥ ꯁꯥꯃꯤꯁꯤ ꯂꯥꯛꯄꯗꯒꯤ ꯏꯟꯗꯤꯌꯥꯒꯤ ꯇꯤꯝꯁꯤ ꯍꯦꯟꯅ ꯐꯒꯠꯄ ꯇꯤꯝ ꯑꯣꯏꯔꯤ꯫ ꯑꯗꯨꯒ ꯍꯧꯖꯤꯛ ꯋꯤꯀꯦꯠꯀꯤ ꯃꯇꯥꯡꯗ ꯑꯃꯨꯛ ꯌꯦꯡꯁꯤ꯫ ꯏꯟꯗꯤꯌꯥꯒꯤ ꯇꯤꯝꯅ ꯍꯧꯖꯤꯛ ꯂꯩꯔꯤꯕꯁꯦ, ꯃꯣꯍꯝꯃꯗ ꯁꯥꯃꯤꯅ ꯃꯦꯠꯁ 6ꯇ ꯋꯤꯀꯦꯠ 23 ꯂꯧꯗꯨꯅ ꯃꯥꯅ ꯀꯩꯅꯣ ꯇꯧꯏ, ꯍꯥꯏꯌꯦꯁ ꯑꯩꯈꯣꯏꯒꯤ ꯏꯟꯗꯤꯌꯥꯒꯤ ꯑꯣꯏꯔꯤ꯫ ꯃꯊꯪꯗ ꯕꯨꯝꯔꯥꯅ, ꯖꯁꯄ꯭ꯔꯤꯠ ꯕꯨꯝꯔꯥꯅ ꯋꯤꯀꯦꯠ ꯀꯩꯅꯣ ꯂꯧꯔꯤ, 18 ꯂꯧꯏ꯫ ꯃꯥꯁꯨ ꯌꯥꯝꯅ ꯐꯖꯕ ꯀꯩꯅꯣꯅ ꯑꯣꯏꯔꯤ꯫ ꯑꯗꯒꯤ ꯑꯩꯈꯣꯏꯒꯤ ꯑꯣꯜ ꯔꯥꯎꯟꯗꯔ ꯔꯕꯤꯟꯗ꯭ꯔ ꯖꯗꯦꯖꯥ ꯋꯤꯀꯦꯠ 16 ꯂꯧꯏ꯫ Then Kuldeep ꯌꯥꯗꯕ, ꯑꯩꯈꯣꯏꯅ ꯌꯥꯝꯅ ꯉꯁꯤ ꯏꯝꯄꯣꯔꯇꯦꯟ ꯑꯣꯏꯕ ꯔꯣꯜ ꯂꯧꯅꯤꯅ ꯐꯥꯏꯅꯦꯜꯗ ꯄꯥꯅꯔꯤꯕ ꯅꯨꯄꯥꯁꯤ ꯃꯥꯒꯤ ꯋꯤꯀꯦꯠꯁꯤ 15ꯅꯤ, 15 ꯂꯧꯏ꯫ ꯑꯗꯨꯒ ꯃꯣꯍꯝꯃꯗ ꯁꯤꯔꯥꯖ, ꯍꯧꯖꯤꯛ ꯔꯦꯡꯛ ꯅꯝꯕꯔ 2ꯗ ꯂꯩꯔꯤꯕ ꯅꯨꯄꯥꯁꯤ, ꯕꯣꯂꯔꯗ ꯋꯤꯀꯦꯠ 13, 13 ꯂꯧꯏ꯫ ꯍꯥꯏꯔꯤꯕ ꯃꯣꯏ ꯉꯁꯤꯒꯤ ꯄ꯭ꯂꯦꯌꯤꯡ 11ꯗ ꯌꯥꯎꯅꯤ ꯂꯩꯔꯤꯕ ꯅꯨꯄꯥꯁꯤ, ꯃꯤꯁꯤ ꯃꯉꯥꯁꯤ ꯂꯣꯏ ꯇꯣꯞ ꯄꯔꯐꯣꯔꯃꯦꯟꯁ ꯄꯤꯔꯒ ꯂꯩꯔꯤ꯫ ꯑꯗꯨꯒ ꯑꯁꯇ꯭ꯔꯦꯂꯤꯌꯥꯒꯤ ꯌꯦꯡꯕ ꯃꯇꯝꯗ ꯑꯁꯇ꯭ꯔꯦꯂꯤꯌꯥꯒꯤ ꯃꯣꯏ ꯑꯁꯇ꯭ꯔꯦꯂꯤꯌꯥꯁꯨ ꯐꯖꯅ ꯁꯥꯟꯅꯔꯤ, ꯃꯦꯠꯆ ꯑꯅꯤ ꯄꯣꯔ ꯃꯇꯨꯡꯗ ꯃꯦꯠꯆ ꯅꯤꯄꯥꯟ ꯊꯣꯛꯏ꯫ ꯑꯗꯨꯒꯤ ꯃꯅꯨꯡꯗ ꯍꯧꯖꯤꯛ ꯃꯣꯏꯒꯤ ꯔꯟ ꯌꯥꯝꯅ ꯂꯧꯕ ꯕꯦꯠꯁꯃꯦꯟꯁꯤꯡ ꯍꯥꯏꯇꯥꯔꯦ, ꯋꯥꯔꯜ ꯀꯞꯁꯤꯒꯤ ꯑꯣꯏꯅ ꯗꯦꯕꯤꯗ ꯋꯥꯔꯅꯔ, ꯃꯥꯅ ꯂꯧꯔꯤꯕ ꯔꯟꯁꯤ ꯍꯧꯖꯤꯛꯐꯥꯎꯗ 528ꯅꯤ꯫ ꯃꯥꯅ ꯑꯁꯇ꯭ꯔꯦꯂꯤꯌꯥꯒꯤ ꯈ꯭ꯋꯥꯏ ꯌꯥꯝꯕꯅꯤ꯫ ꯑꯁꯇ꯭ꯔꯦꯂꯤꯌꯥꯒꯤ ꯑꯅꯤꯁꯨꯕ ꯔꯟ ꯂꯧꯕꯗ ꯂꯩꯔꯤꯁꯦ ꯃꯤꯆꯦꯜ ꯃꯥꯔꯁ, ꯃꯥꯅ ꯂꯧꯔꯤꯕ ꯔꯟꯁꯤꯅ 426꯫ ꯑꯗꯨꯒ ꯒ꯭ꯂꯦꯟ ꯃꯦꯛꯁꯋꯦꯜ, ꯑꯩꯈꯣꯏ ꯅꯍꯥꯟ ꯗꯕꯜ ꯁꯦꯟꯆꯨꯔꯤ ꯀꯟꯈꯤꯕ ꯄ꯭ꯂꯦꯌꯔꯁꯤ, ꯃꯥꯅ ꯂꯧꯔꯤꯕ ꯔꯟꯁꯤꯅ 398꯫ ꯑꯗꯨꯒ ꯑꯩꯈꯣꯏꯒꯤ ꯃꯥꯔꯅꯁ ꯂꯕꯨꯁꯦꯟꯁꯅ 304 ꯂꯧꯔꯒ ꯂꯩ꯫ ꯑꯗꯨꯒ ꯁ꯭ꯃꯤꯊ 298 ꯂꯩ꯫ ꯍꯥꯏꯔꯤꯕ ꯃꯣꯏ ꯕꯦꯠꯁꯃꯦꯟꯁꯤꯡꯁꯤ ꯃꯣꯏꯅ ꯂꯧꯔꯤꯕ ꯔꯟ ꯋꯥꯔꯜ ꯀꯞꯀꯤ ꯃꯇꯨꯡ ꯏꯟꯅ ꯌꯦꯡꯉꯒꯁꯨ ꯑꯩꯈꯣꯏ ꯏꯟꯗꯤꯌꯥꯅ ꯂꯧꯔꯤꯕ ꯔꯟꯁꯤ ꯑꯅꯤꯁꯤ ꯀꯝꯄꯦꯔꯤꯖꯟ ꯇꯧꯕ ꯃꯇꯝꯗ ꯏꯟꯗꯤꯌꯥꯒꯤ ꯂꯧꯔꯤꯕ ꯀꯥꯡꯕꯨꯁꯤꯅ ꯌꯥꯝ ꯍꯦꯜꯂꯦ꯫ ꯑꯗꯨꯒꯤ ꯉꯁꯤꯒꯤ ꯅꯔꯦꯟꯗ꯭ꯔ ꯃꯣꯗꯤꯒꯤ ꯃꯐꯝꯁꯤꯗ ꯀꯔꯝꯕ ꯄꯤꯆꯇ ꯁꯥꯟꯅꯕ ꯃꯇꯝꯗ ꯑꯩꯈꯣꯏꯒꯤ ꯅꯣꯔꯃꯦꯂꯤ ꯏꯟꯗꯤꯌꯥꯒ ꯑꯁꯇ꯭ꯔꯦꯂꯤꯌꯥꯒ ꯁꯥꯟꯅꯕ ꯃꯇꯝꯗ ꯑꯩꯈꯣꯏꯒꯤ ꯋꯥꯔꯜ ꯀꯞꯁꯦ ꯑꯩꯈꯣꯏꯒꯤ ꯀꯅꯥꯅ ꯊꯣꯏꯅꯤ ꯍꯥꯏꯕꯒꯤ ꯄꯣꯖꯤꯁꯟ ꯂꯥꯛꯄ ꯃꯇꯝꯁꯤꯗ ꯏꯟꯗꯤꯌꯥꯅ ꯍꯣꯠ ꯐꯦꯚꯣꯔꯥꯏꯠ ꯑꯣꯏ꯫ ꯏꯟꯗꯤꯌꯥꯒꯤ ꯑꯦꯗꯚꯥꯟꯇꯦꯖ ꯑꯃꯅ ꯀ꯭ꯔꯥꯎꯗ ꯂꯥꯈ 1ꯒ 1,30,000ꯒꯤ ꯀ꯭ꯔꯥꯎꯗꯁꯤꯒꯤ ꯑꯩꯈꯣꯏꯒꯤ ꯃꯁꯤꯒꯤ ꯀꯩꯅꯣ ꯇꯧꯅꯤ꯫ ꯑꯗꯨꯕꯨ ꯄꯦꯠ ꯀꯃꯤꯟꯁꯅ, ꯃꯣꯏ ꯀꯦꯞꯇꯦꯟꯅ ꯃꯣꯏꯒꯤ ꯄꯤꯈꯤꯕ ꯀꯩꯅꯣꯗ ꯏꯟꯇꯔꯚ꯭ꯌꯨꯗ ꯃꯣꯏꯅ ꯋꯤꯀꯦꯠ ꯂꯧꯕ ꯃꯇꯝ, ꯋꯤꯀꯦꯠ ꯂꯧꯔꯒ ꯑꯃꯗꯤ 4, 6 ꯀꯜꯂꯒ ꯚꯥꯕꯣꯛ 1,30,000ꯒꯤ ꯚꯥꯕꯣꯛꯁꯦ ꯇꯨꯃꯤꯟꯅ ꯂꯩꯍꯟꯒꯅꯤ ꯍꯥꯏ꯫ ꯃꯁꯤ ꯑꯩꯅ ꯑꯣꯏꯊꯣꯛꯑꯣꯏꯅ ꯍꯥꯏꯖꯒꯦ, ꯃꯔꯝꯗꯤ ꯏꯟꯗꯤꯌꯥꯒꯤ ꯍꯤꯠꯃꯦꯟ ꯔꯣꯍꯤꯠ ꯁꯔꯃ, ꯑꯗꯒꯤ ꯑꯩꯈꯣꯏꯒꯤ ꯆꯦꯁ ꯃꯥꯁꯇꯔ ꯚꯤꯔꯥꯠ ꯀꯣꯍꯂꯤ, ꯑꯗꯒꯤ ꯃꯦꯟ ꯏꯟ ꯐꯣꯔꯝ ꯁ꯭ꯔꯦꯌꯁ ꯑꯌꯔ, KL Rahul, ꯃꯣꯏ ꯃꯌꯥꯝꯁꯦ, ꯑꯗꯒꯤ ꯁꯨꯚꯝ ꯒꯤꯜ ꯍꯥꯏꯔꯤꯕ ꯑꯉꯥꯡꯁꯤꯡꯁꯦ, ꯋꯥꯔꯜ ꯅꯝꯕꯔ 1 ꯕꯦꯇꯔꯁꯦ, ꯃꯣꯏ ꯂꯩꯕ ꯃꯔꯝꯅ ꯑꯩꯈꯣꯏꯒꯤ 4, 6ꯁꯤꯗꯤ ꯑꯗꯨꯛ ꯃꯇꯤꯛ ꯐꯨꯒꯅꯦꯅ ꯂꯩ꯫ ꯃꯔꯝ ꯑꯗꯨꯅ ꯉꯁꯤꯒꯤ 1,30,000ꯁꯦ ꯃꯣꯏꯅ ꯇꯨꯃꯤꯟꯅ ꯂꯩꯍꯟꯅꯤ ꯍꯥꯏꯔꯤꯕ ꯄꯦꯠ ꯀꯃꯤꯟꯁꯅ ꯍꯥꯏꯔꯤꯕꯁꯤ ꯍꯦꯟꯅ ꯍꯦꯟꯅ ꯃꯈꯣꯟ ꯂꯥꯎ ꯂꯥꯎꯕ ꯃꯈꯣꯟ ꯑꯩꯈꯣꯏꯒꯤ ꯅꯤꯟꯒꯅꯦꯅ ꯑꯩꯅ, ꯁ꯭ꯇꯦꯗꯤꯌꯝꯁꯦ ꯅꯤꯛꯀꯅꯦꯅ ꯍꯧꯖꯤꯛ ꯑꯩꯅ ꯊꯥꯖꯔꯤ꯫ ꯃꯁꯤ ꯃꯌꯥꯝꯗꯁꯨ ꯊꯥꯖꯕ ꯄꯤꯖꯔꯤ꯫ ꯑꯗꯒꯤ ꯍꯧꯖꯤꯛꯐꯥꯎꯗ ꯏꯟꯗꯤꯌꯥ ꯋꯥꯔꯜ ꯀꯞ ꯑꯅꯤꯔꯛ ꯂꯧꯔꯦ꯫ ꯏꯟꯗꯤꯌꯥꯅ ꯂꯧꯕ ꯃꯇꯝꯁꯦ 1983, ꯀꯄꯤꯜ ꯗꯦꯕꯅ ꯀꯦꯞꯇꯦꯟ ꯑꯣꯏꯕ ꯃꯇꯝꯗ, ꯏꯪꯂꯦꯟꯗ ꯍꯣꯁ ꯑꯣꯏꯕ ꯃꯇꯝꯗ ꯏꯟꯗꯤꯌꯥꯅ ꯋꯦꯁ ꯏꯟꯗꯤꯁ ꯊꯣꯏꯗꯨꯅ ꯑꯩꯈꯣꯏ ꯀꯩꯅꯣ, ꯋꯥꯔꯜ ꯀꯞꯁꯦ ꯂꯧꯔꯛꯈꯤꯕꯅꯤ 1983ꯗ꯫ ꯑꯗꯨꯒꯤ ꯃꯇꯨꯡꯗ ꯏꯟꯗꯤꯌꯥꯅ ꯍꯣꯁ ꯑꯣꯏꯕ ꯃꯇꯝ, ꯍꯥꯏꯕꯗꯤ 2011ꯗ ꯏꯟꯗꯤꯌꯥꯅ ꯙꯣꯅꯤ, MS ꯙꯣꯅꯤꯒꯤ ꯃꯈꯥꯗ ꯀꯦꯞꯇꯦꯟꯒꯤ ꯃꯈꯥꯗ ꯁꯥꯟꯅꯈꯤꯕ ꯋꯥꯔꯜ ꯀꯞꯇꯁꯨ ꯏꯟꯗꯤꯌꯥꯅ ꯂꯧꯈꯤ꯫ ꯑꯗꯨꯒ ꯑꯁꯇ꯭ꯔꯦꯂꯤꯌꯥꯒꯤꯅ, ꯑꯁꯇ꯭ꯔꯦꯂꯤꯌꯥꯗꯤ ꯌꯥꯝꯅ ꯀꯩꯅꯣ ꯇꯧꯔꯦ, ꯃꯣꯏꯁꯤ ꯋꯥꯔꯜ ꯀꯞ ꯂꯧꯕꯗꯤ ꯃꯣꯏꯅ ꯏꯌꯥꯝ ꯌꯥꯝꯃꯦ, ꯃꯣꯏꯗꯒꯤ ꯍꯦꯟꯕ ꯂꯩꯇ꯭ꯔꯤ꯫ ꯑꯗꯨ ꯃꯣꯏꯒꯤ ꯑꯍꯥꯟꯕ ꯋꯥꯔꯜ ꯀꯞꯁꯦ 1987 ꯏꯟꯗꯤꯌꯥ ꯑꯃꯗꯤ ꯄꯥꯀꯤꯁꯇꯥꯟꯅ ꯍꯣꯁ ꯇꯧꯕ ꯃꯇꯝꯗ, ꯑꯁꯇ꯭ꯔꯦꯂꯤꯌꯥꯅ ꯏꯪꯂꯦꯟꯕꯨ ꯊꯣꯏꯗꯨꯅ ꯑꯂꯥꯟ ꯕꯣꯔꯗꯔꯒꯤ ꯃꯈꯥꯗ ꯃꯣꯏꯅ ꯀꯩꯅꯣ ꯑꯣꯏꯈꯤ, ꯋꯥꯔꯜ ꯀꯞꯁꯤ ꯂꯧꯈꯤ꯫ ꯑꯗꯨꯒ 1999ꯗ ꯑꯩꯈꯣꯏꯒꯤ ꯏꯪꯂꯦꯟꯗ ꯇꯧꯕ ꯃꯇꯝꯗ, ꯁꯤꯁꯨ ꯀꯩꯅꯣꯅ, ꯑꯁꯇ꯭ꯔꯦꯂꯤꯌꯥꯅ ꯋꯥꯔꯜ ꯀꯞ ꯂꯧꯏ꯫ 2003ꯗ ꯁꯥꯎꯠ ꯑꯐ꯭ꯔꯤꯀꯥꯗ ꯍꯣꯁ ꯑꯣꯏꯔꯒ ꯄꯥꯡꯊꯣꯛꯄ ꯃꯐꯝꯗ ꯀꯩꯅꯣꯅ, ꯑꯁꯇ꯭ꯔꯦꯂꯤꯌꯥꯅ ꯋꯥꯔꯜ ꯀꯞ ꯂꯧꯏ꯫ 2007ꯗ ꯑꯩꯈꯣꯏꯒꯤ ꯑꯁꯇ꯭ꯔꯦꯂꯤꯌꯥꯅ ꯋꯦꯁ ꯏꯟꯗꯤꯁ ꯇꯧꯕ ꯋꯥꯔꯜ ꯀꯞꯇꯣ ꯑꯁꯇ꯭ꯔꯦꯂꯤꯌꯥꯅ ꯆꯦꯝꯄꯤꯌꯟ ꯑꯣꯏ꯫ ꯑꯗꯨꯒ 2015ꯗ ꯑꯩꯈꯣꯏꯒꯤ ꯀꯩꯅꯣꯅ, ꯑꯁꯇ꯭ꯔꯦꯂꯤꯌꯥꯅ ꯂꯧꯏ꯫ ꯑꯗꯨꯒ ꯌꯥꯝ ꯅꯨꯡꯉꯥꯏꯕ ꯑꯃꯅ, 2011ꯗꯒꯤ ꯍꯧꯔꯒ ꯋꯥꯔꯜ ꯀꯞ ꯍꯧꯔꯛꯄ ꯃꯇꯝꯗ 2011ꯗ ꯍꯣꯁ ꯑꯣꯏꯕ ꯏꯟꯗꯤꯌꯥꯅ ꯋꯥꯔꯜ ꯀꯞ ꯂꯧꯏ꯫ ꯃꯊꯪꯗ 2011ꯒꯤ ꯃꯇꯨꯡꯗ 2015ꯗ ꯑꯁꯇ꯭ꯔꯦꯂꯤꯌꯥꯅ ꯍꯣꯁ ꯑꯣꯏꯕ ꯃꯐꯝꯗ ꯑꯁꯇ꯭ꯔꯦꯂꯤꯌꯥꯅ ꯋꯥꯔꯜ ꯀꯞꯁꯤ ꯂꯧꯏ꯫ ꯑꯗꯨꯅ 2019ꯗ ꯏꯪꯂꯦꯟꯅ ꯑꯃꯨꯛ ꯍꯣꯁ ꯑꯣꯏ, ꯏꯪꯂꯦꯟꯅ ꯋꯥꯔꯜ ꯀꯞꯁꯤ ꯂꯧꯏ꯫ ꯑꯗꯨꯅ ꯍꯟꯗꯛ 2023ꯒꯤꯁꯨ ꯏꯟꯗꯤꯌꯥꯅ ꯍꯣꯁ ꯑꯣꯏꯕ ꯃꯔꯝꯅ ꯏꯟꯗꯤꯌꯥꯅ ꯂꯧꯅꯤ ꯍꯥꯏꯕꯁꯤ ꯑꯩꯈꯣꯏꯒꯤ ꯀ꯭ꯔꯤꯀꯦꯠꯀꯤ ꯑꯦꯛꯁꯄꯥꯔꯠ ꯄꯟꯗꯤꯠ ꯃꯌꯥꯝ, ꯁ꯭ꯄꯦꯁꯤꯌꯦꯂꯤꯁ ꯃꯌꯥꯝꯅ ꯉꯁꯤꯁꯨ ꯊꯥꯅꯔꯤ꯫ ꯑꯗꯨꯒ ꯍꯣꯁ ꯇꯤꯝꯒꯤ ꯂꯧꯔꯛꯄꯒꯤ ꯃꯥꯒꯤ ꯂꯦꯒꯦꯁꯤ ꯀꯟꯇꯤꯅ꯭ꯌꯨꯇꯤꯁꯦ ꯂꯩꯒꯅꯦꯁꯨ ꯑꯩꯈꯣꯏꯅ ꯊꯥꯖꯅꯔꯤ꯫ ꯑꯗꯨꯒ ꯃꯣꯏꯒꯤ ꯀꯩꯅꯣꯁꯤ, ꯉꯁꯤꯒꯤ ꯀꯩꯅꯣꯁꯤ, ꯑꯁꯤꯒꯤ ꯀꯩꯅꯣ ꯂꯣꯏꯔ ꯃꯇꯨꯡꯗ, ꯋꯥꯔꯜ ꯀꯞꯀꯤ ꯂꯣꯏꯔ ꯃꯇꯨꯡꯗ ꯉꯁꯤ ꯂꯥꯛꯀꯗꯕ ꯑꯩꯈꯣꯏꯅ ꯄ꯭ꯂꯦꯌꯥꯔꯁꯤꯡꯅ, ꯑꯗꯒꯤ ꯑꯩꯈꯣꯏꯒꯤ ꯀ꯭ꯔꯤꯀꯦꯠ ꯂꯚꯔꯁꯤꯡꯅ ꯉꯁꯤ ꯀ꯭ꯔꯤꯀꯦꯠꯁꯦ ꯄꯤꯆꯁꯦ ꯀꯃꯥꯏꯅ ꯇꯧꯅꯤ, ꯇꯣꯁ ꯉꯝꯃꯗꯤ ꯀꯅꯥꯅ ꯕꯦꯇꯤꯡ ꯄꯥꯏꯒꯅꯤ, ꯕꯣꯜ ꯂꯪꯒꯗ꯭ꯔꯥ ꯍꯥꯏꯕ ꯃꯇꯝꯗ, ꯅꯔꯦꯟꯗ꯭ꯔ ꯃꯣꯗꯤꯒꯤ ꯀꯩꯅꯣ ꯁ꯭ꯇꯦꯗꯤꯌꯝꯁꯦ ꯍꯟꯗꯛꯀꯤ ꯋꯥꯔꯜ ꯀꯞꯀꯤ ꯑꯣꯏꯅ ꯃꯦꯠꯁ ꯀꯩꯅꯣ ꯁꯥꯟꯅꯕ ꯃꯇꯝꯗ ꯑꯍꯨꯝ ꯑꯍꯨꯝ, ꯑꯩꯈꯣꯏꯒꯤ ꯀꯩꯅꯣꯁꯦ, ꯀꯩꯅꯣ ꯂꯩ, ꯋꯤꯅꯔ ꯑꯍꯨꯝ, ꯔꯟꯅꯔ ꯑꯍꯨꯝꯅꯤ꯫ ꯑꯗꯨꯒ ꯑꯌꯥꯝꯕꯅ ꯃꯣꯏꯒꯤ ꯕꯦꯂꯦꯟꯁ ꯑꯣꯏ꯫ ꯕꯦꯇꯤꯡ ꯍꯥꯟꯅ ꯄꯥꯏꯔꯁꯨ ꯑꯗꯨꯝ ꯊꯣꯏꯒꯜꯂꯤ꯫ ꯍꯧꯖꯤꯛꯐꯥꯎꯒꯤ ꯋꯥꯟ ꯗꯦ ꯁꯥꯟꯅꯈꯤꯕꯗ, ꯃꯦꯠꯁ 30 ꯁꯥꯟꯅꯕꯗ 15 15ꯒꯨꯝꯕ ꯂꯩ, 15-15 ꯆꯠꯈꯤꯕꯅꯤ꯫ ꯑꯗꯨꯒ ꯉꯁꯤ ꯀꯩꯒꯨꯝꯕ ꯇꯣꯁꯁꯦ ꯉꯁꯤ ꯏꯟꯗꯤꯌꯥꯅ ꯉꯝ ꯇꯥꯔꯗꯤ, ꯑꯩꯗꯤ ꯑꯩꯒꯤ ꯋꯥꯈꯜꯗ ꯏꯟꯗꯤꯌꯥꯅ ꯕꯦꯇꯤꯡ ꯇꯧꯍꯟꯅꯤꯡꯉꯤ꯫ ꯏꯟꯗꯤꯌꯥꯅ ꯕꯦꯇꯤꯡ ꯇꯧꯔꯒ 300 ꯄ꯭ꯂꯁ, ꯑꯗꯒꯤ ꯃꯊꯛꯇ ꯂꯧꯔꯒ, ꯍꯥꯏꯕꯗꯤ ꯅꯔꯦꯟꯗ꯭ꯔ ꯃꯣꯗꯤꯒꯤ ꯑꯦꯚꯔꯦꯖꯀꯤ ꯔꯟꯁꯦ 270, 80ꯅ ꯂꯧꯔꯀꯥꯟꯗ ꯃꯁꯤꯒꯤ ꯋꯤꯅꯤꯡ ꯇꯣꯇꯦꯜꯅꯦꯅ ꯂꯧꯅꯩ, ꯐꯥꯁ ꯏꯅꯤꯡꯅ ꯕꯦꯇꯤꯡ ꯄꯥꯏꯕ ꯃꯇꯝꯗ꯫ ꯑꯗꯨꯅ 300 ꯄ꯭ꯂꯁꯀꯨꯝꯕ ꯏꯟꯗꯤꯌꯥꯅ 330, 350ꯒ ꯂꯧꯔꯒꯗꯤ ꯏꯟꯗꯤꯌꯥꯅ ꯊꯣꯏꯒꯅꯤ ꯍꯥꯏꯕ ꯋꯥꯈꯜꯁꯤ ꯌꯥꯝꯅ ꯋꯥꯡꯅ ꯂꯩ꯫ ꯑꯗꯨꯕꯨ ꯀꯩꯒꯨꯝꯕ ꯑꯁꯇ꯭ꯔꯦꯂꯤꯌꯥꯅ ꯕꯦꯇꯤꯡ ꯉꯝꯃꯒ ꯉꯁꯤ ꯑꯁꯇ꯭ꯔꯦꯂꯤꯌꯥꯅ ꯕꯦꯇꯤꯡ ꯄꯥꯏꯕ ꯇꯥꯔꯒꯗꯤ ꯏꯟꯗꯤꯌꯥꯅ 250ꯒꯤ ꯃꯈꯥꯗ ꯑꯣꯜ ꯑꯥꯎꯠ ꯑꯣꯏꯍꯜꯂꯒ ꯉꯁꯤ ꯏꯟꯗꯤꯌꯥꯅ ꯆꯦꯖꯤꯡ ꯇꯧꯕ ꯃꯇꯝꯗ ꯏꯟꯗꯤꯌꯥꯅ ꯊꯣꯏꯅ ꯂꯩ꯫ ꯑꯗꯨꯕꯨ ꯑꯣꯚꯔꯑꯣꯜꯗ ꯇꯣꯁꯀꯤ ꯉꯝꯕ ꯉꯝꯗꯕꯒꯤ ꯐꯤꯕꯝꯗ, ꯑꯗꯒꯤ ꯇꯣꯔꯅꯥꯃꯦꯟꯁꯀꯤ ꯐꯣꯝ ꯑꯃꯒꯤ ꯃꯇꯨꯡ ꯏꯟꯅ ꯑꯩꯈꯣꯏꯒꯤ ꯏꯟꯗꯤꯌꯥꯅ ꯂꯩꯔꯤꯕ ꯕꯣꯂꯤꯡ ꯗꯤꯄꯥꯔꯠꯃꯦꯟꯗ ꯐꯖꯕ, ꯐꯤꯜꯗꯤꯡ ꯗꯤꯄꯥꯔꯠꯃꯦꯟꯗ